ꯉꯁꯤꯒꯤ ꯃꯊꯦꯜ ꯑꯁꯤꯗꯤ ꯎꯁꯣꯏ ꯎꯇꯤꯒ ꯎꯁꯣꯏ ꯇꯦꯛꯁꯨꯒꯅꯦꯕꯀꯣ ꯇꯧꯗꯣꯏꯁꯦ. ꯑꯗꯣ ꯎꯁꯣꯏꯁꯦ ꯑꯩ ꯉꯔꯥꯡꯗꯒꯤ ꯐꯖꯅ ꯔꯦꯗꯤꯗ ꯍꯥꯏꯇꯥꯔꯦꯀꯣ ꯁꯦꯝ ꯁꯥ ꯊꯝꯖꯕꯅꯦ. ꯑꯗꯣ ꯅꯣꯡꯃ ꯉꯔꯥꯡꯗꯒꯤ ꯇꯤꯡꯕꯗ ꯉꯁꯤ ꯂꯧꯊꯣꯛꯄ ꯑꯍꯤꯡ ꯑꯃ ꯂꯦꯜꯍꯟꯕ ꯍꯥꯏꯇꯥꯔꯦꯀꯣ ꯏꯁꯤꯡ ꯇꯤꯡꯉꯀꯥꯟꯗ. ꯑꯗꯣ ꯃꯁꯤꯁꯦ ꯌꯥꯝꯅ ꯑꯩꯈꯣꯏꯒꯤ ꯊꯥꯔꯞꯅ ꯍꯥꯏꯇꯥꯔꯦꯀꯣ ꯌꯥꯝꯅꯁꯨ ꯀꯩꯅꯣ ꯇꯧꯗꯕꯤꯗ ꯄꯥꯛꯅ ꯑꯗꯨꯃꯥꯏꯅ ꯁꯣꯏꯕ ꯍꯥꯏꯇꯥꯔꯦ. ꯑꯗꯨꯃꯥꯏꯅ ꯇꯧꯔꯒ ꯌꯥꯝ ꯍꯥꯎꯋꯦ. ꯑꯗꯣ ꯍꯧꯖꯤꯛ ꯑꯩꯅ ꯎꯁꯣꯏ ꯎꯇꯤꯒꯤꯗꯃꯛꯇ ꯁꯦꯝ ꯁꯥꯖꯔꯤꯁꯦ ꯍꯋꯥꯏꯅꯦ, ꯆꯦꯡꯅꯦ, ꯑꯗꯩ ꯄꯥꯡꯈꯣꯛꯂꯥ ꯃꯅꯥꯅꯦ, ꯃꯔꯣꯏ ꯅꯥꯀꯨꯞꯄꯤꯅꯦ, ꯅꯄꯥꯛꯄꯤꯅꯦ, ꯁꯨꯃꯥꯏꯅ ꯃꯆꯜꯁꯦ ꯌꯥꯝꯗꯕꯤꯗ ꯍꯥꯏꯇꯥꯔꯦ, ꯌꯥꯝ ꯆꯝꯅ ꯇꯧꯕꯅꯦ ꯍꯥꯏꯇꯥꯔꯦꯀꯣ. ꯑꯗꯣ ꯁꯣꯗꯥꯕꯥꯏꯒꯞ ꯈꯔ ꯑꯃ ꯍꯥꯞꯆꯔꯦ ꯆꯥꯟꯅꯒꯗꯕ ꯆꯥꯡꯗ ꯍꯥꯏꯇꯥꯔꯦꯀꯣ. ꯎꯇꯤ ꯊꯣꯡꯕꯒꯤꯗꯤ ꯁꯣꯗꯥꯕꯥꯏꯒꯞꯁꯨ ꯑꯗꯨꯝ ꯌꯥꯎꯅꯩꯗꯅꯀꯣ, ꯑꯗꯨꯒꯤꯗꯃꯛꯇꯅꯤ. ꯑꯗꯣ ꯏꯁꯤꯡꯁꯦ ꯍꯥꯞꯄꯒ ꯑꯩꯈꯣꯏ 5-6ꯀꯨꯝꯕ ꯀꯥꯝꯃꯦ ꯍꯥꯏꯇꯥꯔꯦ. ꯃꯁꯤ ꯈꯤꯇꯪ ꯃꯨꯜꯍꯟꯕ ꯍꯥꯏꯇꯥꯔꯦꯀꯣ, ꯍꯋꯥꯏꯒꯨꯝꯕ ꯑꯗꯒꯤ ꯎꯁꯣꯏꯒꯨꯝꯕꯁꯦ ꯈꯤꯇꯪ ꯑꯩꯅꯁꯨ ꯄꯥꯛꯅ ꯊꯥꯔꯞꯅ ꯇꯧꯔꯕꯅꯤꯅ. ꯑꯗꯣ ꯁꯤꯁꯤꯅ ꯎꯁꯣꯏ ꯇꯦꯛꯁꯨꯒꯤ ꯁꯦꯝꯕꯅꯦ ꯍꯥꯏꯇꯥꯔꯦ. ꯍꯋꯥꯏ ꯑꯇꯤꯡꯕꯅꯦ, ꯑꯗꯒꯤ ꯃꯣꯔꯣꯛ ꯑꯇꯦꯛꯄ ꯑꯁꯪꯕꯗꯨꯅꯦ, ꯎꯁꯣꯏ ꯉꯔꯥꯡꯗꯒꯤ ꯇꯤꯡꯕ ꯎꯁꯣꯏꯗꯨꯅꯦ, ꯃꯗꯨꯒ ꯇꯧꯔꯒ ꯁꯤꯁꯨ 4-5ꯔꯛ ꯑꯗꯨꯝ ꯀꯥꯝꯃꯦ ꯍꯥꯏꯇꯥꯔꯦ. ꯑꯗꯨꯒ ꯃꯁꯤꯅ ꯎꯁꯣꯏ ꯇꯦꯛꯁꯨꯒꯤ ꯑꯥꯏꯇꯦꯝ ꯑꯃ 5-6ꯀꯨꯝꯕ ꯑꯣꯏꯕꯀꯥꯟꯗ ꯑꯩꯁꯤ ꯀꯥꯝꯁꯦ. ꯑꯗꯨꯒ ꯑꯗꯨꯝ ꯑꯣꯠꯄ ꯌꯥꯔꯤꯉꯩ ꯑꯣꯠꯄꯤꯌꯨ. ꯑꯣꯠꯂꯒꯗꯤ ꯎꯇꯤ ꯊꯣꯡꯕꯗꯤ ꯑꯣꯠꯂꯅ ꯑꯗꯨꯝ ꯍꯥꯎꯋꯦ ꯍꯥꯏꯌꯦꯕꯀꯣ. ꯑꯗꯨꯒꯤ ꯁꯨꯝ ꯑꯣꯠꯆꯕꯅꯦ. ꯑꯗꯨꯒ ꯃꯁꯤꯗ ꯑꯩꯈꯣꯏꯅ ꯑꯆꯥꯊꯥꯎ ꯑꯍꯤꯡꯕꯁꯦ ꯃꯁꯤꯃ ꯈꯔ ꯍꯥꯞꯆꯤꯜꯂꯦꯕ. ꯃꯁꯤ ꯃꯍꯥꯎꯁꯨ ꯍꯦꯟꯅ ꯂꯩꯕ, ꯑꯗꯒꯤ ꯑꯍꯤꯡꯕ ꯍꯥꯞꯄꯤꯁꯤꯅ ꯍꯦꯟꯅ ꯍꯥꯎꯋꯦꯕ ꯉꯧꯔꯒ ꯍꯥꯞꯄꯕꯨꯗꯤ. ꯑꯗꯨꯒꯤ ꯃꯁꯤꯒꯤ ꯇꯥꯎꯔꯦꯕꯀꯣ. ꯁꯤꯁꯤꯅ ꯍꯧꯖꯤꯛꯇꯗꯤ ꯌꯥꯝ ꯄꯥꯝꯖꯕ ꯆꯤꯟꯖꯥꯛꯅꯤ ꯍꯥꯏꯖꯕ ꯇꯥꯔꯦ. ꯁꯤꯅ ꯎꯁꯣꯏ ꯇꯦꯛꯁꯨꯒꯤꯗꯃꯛꯇ ꯁꯦꯝ ꯁꯥꯔꯒꯦ. ꯍꯧꯖꯤꯛ ꯍꯋꯥꯏ ꯃꯪꯒꯜꯁꯦ ꯑꯄꯣꯛꯄ ꯍꯥꯏꯇꯥꯔꯦ, ꯀꯥꯝꯊꯣꯛꯑꯒꯁꯦ ꯃꯌꯥꯝꯁꯦ ꯀꯨꯞꯅ ꯇꯛꯈꯥꯏꯗꯕ ꯍꯥꯏꯇꯥꯔꯦ. ꯑꯗꯨꯃꯥꯏꯅ ꯇꯧꯔ ꯁꯦꯝꯖꯕꯅ ꯑꯗꯨꯝ ꯃꯈꯥ ꯃꯤꯠꯌꯦꯡ ꯇꯥꯅ ꯉꯁꯤꯗꯤ ꯃꯁꯤ ꯎꯁꯣꯏ ꯆꯥꯔꯤꯁꯦ. ꯎꯇꯤ ꯑꯃ ꯇꯧꯔꯦꯀꯣ, ꯏꯈꯨꯠꯃꯛꯅ ꯇꯧꯕꯅꯦ. ꯑꯗꯨꯒ ꯎꯁꯣꯏ ꯇꯦꯛꯁꯨ ꯑꯃꯒ ꯍꯥꯏꯇꯥꯔꯦ, ꯎꯁꯣꯏ ꯇꯦꯛꯁꯨ ꯍꯥꯏꯕ꯭ꯔꯥ ꯎꯁꯣꯏ ꯁꯤꯡꯖꯨ ꯍꯥꯏꯕ꯭ꯔꯥ ꯈꯪꯗ꯭ꯔꯦꯀꯣ. ꯁꯤꯁꯤꯃꯒ ꯇꯧꯔꯦ. ꯄꯥꯐꯣꯔ ꯑꯃꯒ ꯌꯥꯝ ꯆꯝꯅ ꯇꯧꯕꯅꯦ. ꯌꯥꯝ ꯆꯥꯅꯤꯡꯉꯛꯄ ꯍꯥꯏꯇꯥꯔꯦ. ꯃꯇꯝꯁꯤꯒꯁꯨ ꯆꯥꯅꯩꯗꯅ, ꯎꯁꯣꯏ ꯃꯇꯝ ꯑꯣꯏꯕꯅꯤꯅ ꯍꯥꯏꯇꯥꯔꯦꯀꯣ. ꯑꯗꯨꯒꯤꯅ ꯍꯥꯎꯇꯕ ꯌꯦꯡꯉꯁꯦ. ꯍꯥꯎꯗꯨꯗꯤ ꯌꯥꯝ ꯃꯥꯜꯂꯦ. ꯃꯅꯝ ꯃꯍꯥꯁꯦ ꯑꯗꯨꯛꯀꯤ ꯃꯇꯤꯛ ꯐꯖꯈ꯭ರೆ ꯍꯥꯏꯇꯥꯔꯦꯀꯣ. ꯌꯦꯡꯉꯁꯦ. ꯆꯥꯛꯇꯤ ꯌꯥꯝꯕꯗꯤ ꯅꯠꯇ꯭ꯔꯦ. ꯆꯥꯛꯁꯦ ꯈꯔ ꯀꯝ ꯇꯧꯔꯒꯦꯀꯣ. ꯏꯟꯖꯥꯡꯗꯤ ꯍꯥꯎꯗꯨꯗꯤ ꯃꯥꯜꯂꯦ. ꯂꯣꯏꯔꯦ. ꯁꯤꯗ ꯍꯦꯛꯇ ꯍꯩꯊꯔꯒꯦꯁꯦ. ꯏꯪꯁꯨ ꯏꯪꯗꯕꯀꯣ. ꯁꯥꯗꯤ ꯊꯤꯗꯔꯛꯇ ꯉꯥꯏꯔꯤꯕꯅꯤꯅꯅꯦ, ꯁꯥꯕꯗꯤ ꯁꯥꯔꯦ. ꯆꯞ ꯆꯥꯔꯦ ꯊꯨꯝ ꯀꯩꯀꯥ. ꯃꯦꯟ ꯇꯥꯔꯦ. ꯁꯤꯝꯇ ꯌꯦꯡꯒꯦ. ꯆꯞ ꯆꯥ. ꯑꯩꯈꯣꯏꯒꯤ ꯎꯁꯣꯏꯁꯦ ꯑꯈꯥꯕꯤꯁꯨ ꯂꯩꯕꯅꯦ. ꯑꯗꯣ ꯂꯩꯕ ꯃꯇꯝꯗ ꯁꯨꯝ ꯌꯦꯡꯉꯒ ꯂꯩꯕꯤꯔꯣ. ꯑꯩꯈꯣꯏ ꯐꯖꯩꯅ ꯍꯥꯏꯔꯒꯁꯨ ꯍꯦꯛꯇ ꯂꯩꯕ ꯌꯥꯗꯦꯕ. ꯈꯥꯕꯁꯨ ꯂꯩꯌꯦꯕꯀꯣ. ꯁꯤꯅ ꯀꯥꯗꯕ, ꯏꯁꯤꯡꯒꯤ ꯀꯥꯗꯕꯗꯣ. ꯅꯪꯒ ꯃꯅꯨꯡꯁꯦ ꯄꯥꯛ ꯌꯥꯎꯕꯁꯤꯅ ꯌꯥꯝ ꯍꯧꯖꯩꯁꯦ. ꯍꯥꯎꯕꯗꯤ ꯂꯩꯇ꯭ꯔꯦ. ꯅꯆꯤꯟ ꯊꯤ ꯌꯥꯅꯤ. ꯊꯤ ꯍꯥꯎꯕꯅꯤ ꯁꯤꯅꯦ. ꯁꯤ ꯈꯨꯍꯥꯎꯁꯤꯗꯤ.
ꯂꯩꯇ꯭ꯔꯦ không khô thôi hả ngay trên này cả mà bắp vào năm anh ăn sụp rồi xin đi mà hậu chứ qua qua cái hả quý vị ꯆꯥꯛ ꯊꯣꯡ ꯊꯥꯛꯄ ꯍꯥꯏꯇꯥꯔꯦ ꯍꯤꯟꯖꯥꯡ ꯈꯪꯗꯦ ꯑꯃ ꯈꯪꯗꯦ ꯊꯣꯡ ꯊꯥꯛꯄꯒꯤ ꯂꯝꯁꯤꯗꯗꯤ ꯅꯨꯄꯥꯁꯤꯅ ꯍꯦꯛꯇ ꯍꯦꯜꯂꯛꯀꯅꯤ ꯃꯔꯝꯗꯤ ꯀꯩꯅꯣꯗ ꯄ꯭ꯔꯃꯥꯟ ꯑꯃ ꯄꯤꯖꯒꯦꯕꯀꯣ ꯃꯤꯁꯦ ꯆꯥꯝ ꯆꯅꯤꯒꯤ ꯃꯊꯛꯇ ꯊꯣꯡꯒꯠꯂꯛꯑꯕ ꯎꯁꯣꯞ ꯂꯥꯡꯁꯣꯞ ꯍꯥꯏꯇꯥꯔꯦ ꯅꯨꯄꯥ ꯉꯥꯛꯇ ꯊꯣꯡꯉꯛꯀꯅꯤꯀꯣ ꯅꯨꯄꯤ ꯑꯃꯇ ꯊꯣꯡꯗꯕꯅꯤ ꯑꯗꯨ ꯅꯨꯄꯤ ꯍꯩꯇꯦ ꯍꯥꯏꯕꯗꯤ ꯅꯠꯆꯗꯦ ꯑꯗꯨ ꯅꯨꯄꯥꯅꯗꯤ ꯈꯔꯗꯤ ꯍꯩꯕꯗꯤ ꯃꯥꯜꯂꯦ ꯃꯔꯝꯗꯤ ꯎꯁꯣꯞ ꯂꯥꯡꯁꯣꯞꯇ ꯅꯨꯄꯥ ꯉꯥꯛꯇ ꯊꯣꯡꯉꯝꯕ ꯍꯦꯛꯇ ꯎꯏꯌꯦꯕꯀꯣ ꯑꯁꯨꯝ ꯍꯥꯏꯖꯕꯅꯦ ꯃꯤ ꯌꯥꯝꯃꯗꯤ ꯍꯦꯛꯇ ꯅꯨꯄꯥ ꯉꯥꯛꯇ ꯊꯣꯡꯉꯝꯃꯦ ꯍꯥꯏꯇꯥꯔꯦꯀꯣ ꯑꯗꯨꯝ ꯅꯨꯄꯥꯗꯨ ꯑꯗꯨꯝ ꯌꯥꯕꯅꯦ ꯊꯣꯡ ꯇꯥꯛꯄꯁꯦꯀꯣ ꯑꯗꯨꯅꯦ ꯑꯗꯨꯗꯤ ꯂꯣꯏꯔꯦ 나 얼마 hinja kata pro không có apa enggak yang 짝 때문에 합더라 이제만 봐봐 우소도 봐봐 안해 안해
ngomdre khar leme yaman gara minna karamba gini ko sa ado ngomudabdi khalle ngomdre minna karamba da takre sawdi loy sabda humang kang kogi usus yam kanai di hai sum koi sabagi gumba koi begu sum marak marak ta sum hapsar ko atagi chuna sade memory oina ba sum hapsaban haija batare ko ina yam show up tawja bagi chuna sade adu video se yamna kogi editing tawba haiba mi chuna sade sum just ai di memory oina ba sum camera ama tawga sum namjaban haija batare ko ina haiba de soki ba adagi any karigumba soy ngam yaw bodo sumayana pungna jani na nawni haraga ngapi gen haiba wafum thamjage hai tare ada matung tar ko do sumayana kana ga daba dum semnak na ba tawjage hai tare ai hajik se thaba khara chinba oi ba hai tare aduna yam sang naina kana ga daba sing thagat pangam jadri hai jaba tare matang saraga timing se ai phangaga de dum mayam ge kana ga daba tung ge ba future youth sing se maroina masigi damak te yaifana bagi damak hai tare ko yaifana ba hai tare mugi damak ta khallaga semnak na ba tawjage hai jaba tare dung masigi de matang se lo sinjage aswangam kibik ngapi gen hai ba wafum thamjari